ꯑꯩꯒꯤ ꯏꯄꯥꯅ ꯂꯧꯃꯤ ꯑꯣꯏꯔꯦꯅ ꯅꯪꯉꯣꯟꯗꯒꯤ ꯀꯔꯤ ꯅꯤꯛꯅ ꯆꯥꯈ꯭ꯔꯒꯦ? ꯑꯣꯏ ꯍꯥꯏꯕꯤꯒꯦ ꯇꯥꯆꯧ, ꯅꯪꯅ ꯊꯧꯔꯤꯕ ꯃꯃꯜ ꯑꯇꯥꯡꯕ ꯒꯥꯔꯤꯗꯣ ꯇꯥꯏꯄꯨꯟꯗꯨꯅ ꯅꯨꯡꯇꯤꯒꯤ ꯑꯣꯐꯤꯁ ꯆꯠꯂꯤꯕ ꯅꯪꯅ ꯁꯦꯝꯕ ꯁꯥꯕꯗꯤ ꯑꯣꯏꯔꯝꯂꯣꯏꯅꯦ꯫ ꯃꯈꯨꯠꯇ ꯊꯥꯎꯊꯤ ꯇꯩꯔꯕ ꯃꯦꯀꯥꯅꯤꯛꯅꯤ ꯍꯥꯏꯅ ꯅꯪꯅ ꯍꯟꯊꯅ ꯌꯦꯡꯂꯤꯕ ꯃꯤꯁꯤꯡꯗꯨꯅ ꯁꯦꯝꯒꯠꯂꯛꯄ ꯁꯥꯒꯠꯂꯛꯄ ꯑꯣꯏꯔꯝꯒꯅꯤ꯫ ꯅꯪꯅ ꯈꯤꯟꯗꯨꯅ ꯆꯥꯔꯤꯕꯗꯣ ꯂꯩꯈꯣꯝ ꯇꯩꯔꯕ ꯂꯧꯃꯤꯁꯤꯡꯗꯨꯒꯤ ꯍꯨꯃꯥꯡ ꯃꯃꯜꯅꯤ꯫ ꯂꯥꯏꯔꯕ ꯂꯩꯔꯝꯕꯅ ꯏꯅꯥꯛ ꯈꯨꯟꯕꯁꯨ ꯂꯩꯔꯝꯕꯅꯤ, ꯑꯃꯣꯠꯄ ꯑꯩꯈꯣꯏ ꯂꯩꯔꯝꯕꯅ ꯑꯅꯥꯟꯕ ꯅꯣꯏꯁꯨ ꯂꯩꯔꯝꯕꯅꯤ꯫ ꯁꯤꯟꯐꯝꯕꯨ ꯍꯟꯊꯅ ꯌꯦꯡꯂꯤꯕ ꯅꯪꯅꯤ ꯈ꯭ꯋꯥꯏꯗꯒꯤ ꯖꯥꯇꯤ ꯍꯟꯊꯕ, ꯈ꯭ꯋꯥꯏꯗꯒꯤ ꯆꯥꯎꯈꯠꯇꯕ ꯃꯤꯗꯤ꯫